ꯑꯃꯨꯅꯥꯎ ꯂꯣꯏꯔꯦ ꯉꯁꯤ꯫ ꯀꯩꯗꯧꯔꯒꯦ, ꯑꯕꯨꯅꯥꯎ? ꯀꯨꯝꯍꯩ ꯀꯤꯔꯦ꯫ ꯅꯪ ꯀꯤꯖꯕ ꯍꯩꯇ꯭ꯔꯕ? ꯅꯣꯟꯊꯕꯁꯦ ꯀꯩꯅꯣꯝ ꯇꯧꯋꯦ꯫ ꯑꯕꯨꯅꯥꯎ ꯍꯨꯏ ꯊꯥꯗꯣꯛꯈ꯭ꯔꯦ꯫ ꯀꯩꯗꯧꯔꯦ ꯑꯕꯨꯅꯥꯎ ꯍꯨꯏ ꯊꯥꯗꯣꯛꯈ꯭ꯔꯗꯤ? ꯍꯨꯃꯥꯡ ꯑꯣꯔ ꯀꯥꯡꯉꯦꯕ꯫ ꯃꯤꯗꯣ ꯀꯩꯒꯤꯅꯣ? ꯑꯁ, ꯍꯨꯃꯥꯡꯒꯁꯦ ꯌꯦꯡꯉꯣ ꯍꯥꯏꯕ꯫ ꯀꯩꯅꯣ ꯑꯩꯈꯣꯏ ꯂꯧꯕꯨꯛꯇ꯫ ꯅꯣꯏ ꯂꯧꯕꯨꯛꯇ? ꯁꯤ ꯉꯁꯥꯏ ꯑꯩꯈꯣꯏꯅ ꯑꯌꯨꯁꯀꯤ ꯂꯩ ꯍꯥꯏꯕ ꯑꯗꯣꯝꯗꯔꯣ ꯅꯣꯏ ꯂꯧꯕꯨꯛꯁꯦ? ꯑꯥ꯫ ꯑꯗꯨ ꯆꯪꯉꯨꯔꯁꯦ꯫ ꯆꯪꯉꯨꯔꯁꯦ ꯑꯃꯨꯛ꯫ ꯃꯃꯤ ꯍꯣꯏ ꯁꯣꯝ ꯆꯠꯈ꯭ꯔꯦ꯫ ꯑꯗꯣ ꯑꯣꯐꯤꯁ ꯁꯨꯇꯤ ꯊꯥꯔꯝꯕꯁꯦ ꯅꯨꯡꯉꯥꯏꯕ꯭ꯔꯣ? ꯍꯥ? ꯅꯪ ꯑꯍꯥꯟꯕ ꯆꯠꯄ ꯅꯨꯃꯤꯠꯇ ꯁꯨꯇꯤ ꯊꯥꯔꯝꯕ ꯌꯥꯝ ꯅꯨꯡꯉꯥꯏꯌꯦ꯫ ꯁꯤ ꯚ꯭ꯌꯨ ꯈꯨꯐꯖꯁꯦ ꯌꯦꯡꯉꯨ꯫ ꯑꯕꯨꯅꯥꯎ ꯍꯣꯏ ꯐꯥꯝꯒꯤ ꯍꯪꯒꯥꯝ ꯃꯌꯥꯝꯁꯦ ꯌꯦꯡꯉꯨ꯫ ꯉꯥꯏꯈꯣ, ꯁꯤ ꯀꯩ ꯄꯣꯠꯅꯣ ꯄꯥꯜꯂꯤꯁꯤꯕꯣ? ꯈꯣꯡꯗ꯭ꯔꯨꯝ꯫ ꯈꯨꯆꯥꯎꯁꯦ ꯌꯦꯡꯉꯨ꯫ ꯇꯣꯔꯕꯣꯠꯅꯦ, ꯈꯣꯡꯗ꯭ꯔꯨꯝꯅꯦ ꯑꯃꯨꯛ ꯍꯥꯏ꯫ ꯈꯪꯗꯦ꯫ ꯑꯕꯨꯅꯥꯎ ꯍꯣꯏ ꯐꯥꯝꯒꯤ ꯁꯤ ꯉꯥ ꯐꯥꯈꯤꯕꯒꯤ ꯏꯁꯤꯠꯈꯤꯕꯩꯅꯦ ꯁꯤ ꯂꯩꯁꯤꯅ꯫ ꯑꯗꯣ ꯆꯤꯡꯗꯒꯤ ꯅꯨꯃꯤꯠ ꯑꯅꯤ ꯊꯣꯛꯄ, ꯑꯅꯤ ꯊꯣꯛꯄ ꯍꯥꯏꯗꯣ ꯁꯤꯗꯁꯨ ꯊꯣꯛꯑꯦꯍꯦ꯫ ꯉꯁꯤꯗꯤ ꯁꯨꯇꯤꯅꯦꯅ ꯑꯕꯨꯅꯥꯎꯅ ꯑꯕꯨꯅꯥꯎ ꯍꯣꯏ ꯃꯣꯏ ꯐꯥꯝꯗ ꯄꯨꯕꯅꯦ꯫ ꯑꯗ ꯐꯖꯗ꯭ꯔꯣ ꯌꯦꯡꯉꯨ ꯐꯥꯝꯁꯦ? ꯁꯤ ꯏꯁꯤꯡꯗꯒꯤ ꯔꯤꯐ꯭ꯂꯦꯛꯁꯟꯁꯦ ꯌꯦꯡꯉꯨ ꯑꯝꯇ꯫ ꯌꯥꯝ ꯐꯖꯩ꯫ ꯃꯅꯤꯄꯨꯔꯁꯦ ꯃꯐꯝ ꯈꯨꯗꯤꯡꯒꯤ ꯆꯠꯄꯗꯀꯣ, ꯑꯩꯈꯣꯏ ꯅꯦꯆꯔꯦꯜ ꯕ꯭ꯌꯨꯇꯤꯁꯤꯗꯤ ꯑꯗꯨꯝ ꯃꯐꯝ ꯈꯨꯗꯤꯡꯃꯛꯇ ꯑꯗꯨꯝ ꯐꯪꯉꯦ꯫ ꯃꯅꯤꯄꯨꯔꯁꯦ ꯌꯥꯝ ꯐꯖꯕ ꯖꯒꯥꯅꯦ꯫ ꯎꯆꯦꯛꯀꯤ ꯃꯈꯣꯟꯒ ꯇꯥꯔꯒ ꯏꯆꯤꯛ ꯆꯤꯛꯑꯒ ꯌꯥꯝ ꯐꯖꯕ ꯃꯐꯝꯅꯦ ꯍꯧꯖꯤꯛ ꯑꯕꯨꯅꯥꯎꯅ ꯑꯩꯈꯣꯏ ꯄꯨꯕꯤꯔꯤꯁꯦ꯫ Thank you ꯑꯕꯨꯅꯥꯎ꯫ ꯂꯩꯒꯁꯦ ꯌꯦꯡꯉꯨ, ꯖꯥꯠ ꯖꯥꯠꯀꯤ ꯂꯩ ꯐꯖ ꯐꯖꯕ ꯌꯥꯝ ꯄꯥꯜꯂꯦ꯫ ꯑꯗꯣ ꯍꯪꯒꯥꯝ ꯃꯌꯥꯝꯁꯦ ꯌꯦꯡꯉꯨ, ꯑꯥꯗ ꯍꯪꯒꯥꯝ ꯑꯆꯧ ꯑꯆꯧꯕ ꯐꯖ ꯐꯖꯕ ꯁꯤꯗꯁꯨ ꯂꯩꯔꯦ ꯍꯪꯒꯥꯝ꯫ ꯚ꯭ꯌꯨꯁꯤꯗꯤ ꯂꯣꯏꯔꯦ꯫ ꯑꯁ, ꯏꯁꯤꯡ ꯁꯨꯃꯥꯏꯅ ꯏꯁꯤꯡ ꯄꯥꯛ ꯄꯥꯛꯅ ꯏꯁꯤꯡ ꯂꯩꯔꯒ ꯔꯤꯐ꯭ꯂꯦꯛꯁꯟ ꯐꯖ ꯐꯖꯕ ꯊꯣꯛꯑꯒ ꯀꯣꯕꯤꯁꯨ ꯃꯌꯥꯝ ꯂꯩꯔꯦ, ꯍꯪꯒꯥꯝ ꯃꯄꯥꯟ ꯁꯥꯕ ꯃꯣꯏ ꯑꯥ ꯌꯧꯈ꯭ꯔꯦ꯫ ꯑꯗꯣ ꯁꯤꯗꯒꯤꯗꯤ ꯑꯩꯅ ꯉꯁꯥꯏ ꯉꯁꯥꯏꯒꯤ ꯃꯣꯔꯅꯤꯡ ꯑꯕꯅꯥꯎꯒ ꯋꯥꯛ ꯆꯠꯂꯨꯕꯗ ꯎꯕ ꯁꯤꯖ ꯍꯣꯁꯄꯤꯇꯥꯜꯗꯣ ꯁꯤꯗꯒꯤ ꯗꯥꯏꯔꯦꯛ ꯎꯔꯦ꯫ ꯁꯤꯗ ꯂꯩꯔꯦ ꯇꯨ꯫ ꯌꯥꯝ ꯅꯛꯑꯦ ꯁꯤꯗꯩꯗꯤ꯫ ꯇꯨ, ꯁꯤꯗ ꯂꯩꯔꯦ ꯁꯤꯖ ꯍꯣꯁꯄꯤꯇꯥꯜ꯫ ꯑꯗꯨꯒ ꯑꯩꯈꯣꯏ ꯉꯁꯥꯏ ꯆꯠꯄꯗꯨꯅ ꯑꯁ꯭ꯋꯥꯏꯗꯅꯦ ꯑꯩꯈꯣꯏ ꯉꯁꯥꯏ ꯆꯠꯂꯦ, ꯑꯥꯗ ꯌꯨꯝ ꯇꯥꯔꯤ ꯃꯔꯛꯁꯤꯗꯅꯦ ꯑꯩꯈꯣꯏ ꯉꯁꯥꯏ ꯆꯠꯂꯨꯕꯗꯣ꯫ ꯁꯤꯁꯤꯅ ꯄꯨꯔꯥ ꯐꯥꯔꯝ ꯑꯣꯏꯅ ꯂꯩꯕ ꯃꯐꯝꯅꯦ꯫ ꯐꯖꯗ꯭ꯔꯣ ꯌꯦꯡꯉꯣ꯫ ꯑꯕꯨꯅꯥꯎ ꯍꯣꯏ ꯑꯥꯗ ꯁꯤ ꯂꯩꯔꯦ, ꯀꯩ ꯀꯩꯅꯣ ꯃꯣꯏ ꯋꯥꯔꯤ ꯀꯟꯅ ꯁꯥꯟꯅꯔꯤ꯫ ꯇꯥꯈꯤꯅꯤꯀꯣ꯫ ꯐꯖꯩ ꯚ꯭ꯌꯨꯁꯦ ꯌꯦꯡꯉꯣ꯫ ꯁꯤ ꯎꯂꯦꯟ, ꯁꯤꯅ ꯆꯤꯡꯂꯦꯝꯕꯤ, ꯆꯤꯡꯂꯦꯝꯕꯤꯒꯤ ꯃꯅꯤꯡꯗ ꯂꯩꯁꯤꯅ ꯃꯃꯤ, ꯁꯤꯅ ꯄꯣꯏꯅꯨ ꯂꯩꯃ, ꯄꯣꯏꯅꯨ ꯂꯩꯃꯩ ꯃꯅꯤꯡꯗ ꯂꯩꯁꯤꯅ ꯑꯕꯨꯅꯥꯎ, ꯑꯗꯨꯒ ꯀꯦꯃꯦꯔꯥ ꯃꯅꯤꯡꯗ ꯂꯩꯁꯤꯅ ꯑꯩ꯫ ꯈꯨꯐꯖꯁꯦ ꯌꯦꯡꯉꯣ꯫ ꯁꯤꯅꯤ ꯑꯕꯨꯅꯥꯎ ꯍꯣꯏꯒꯤ ꯐꯥꯔꯝ꯫ ꯉꯁꯤꯗꯤ ꯑꯕꯨꯅꯥꯎ ꯋꯥꯕꯅ ꯂꯣꯏꯔꯝꯃꯅꯤ, ꯑꯩ ꯈꯪꯉꯦ꯫ ꯑꯗꯣ ꯑꯕꯨꯅꯥꯎ, ꯀꯃꯥꯏꯅ ꯇꯧꯁꯤꯒꯦ? ꯚꯤꯗꯤꯑꯣꯁꯦ ꯂꯣꯏꯁꯤꯜꯂꯁꯤꯔ? ꯃꯈꯥ ꯅꯝꯈꯤꯗ꯭ꯔꯥ? ꯌꯥꯗ꯭ꯔꯦ꯫ ꯃꯌꯥꯝ, ꯉꯁꯤꯗꯤ ꯑꯩꯁꯦ ꯋꯥꯀꯤꯡ ꯑꯍꯨꯝꯔꯛ ꯆꯠꯂꯦ, ꯆꯦꯟꯁꯨ ꯌꯥꯝ ꯆꯦꯜꯂꯦ, ꯑꯗꯨꯅ ꯑꯗꯨꯝ ꯋꯥꯔꯦ꯫ ꯑꯗꯨ ꯁꯤ ꯚꯤꯗꯤꯑꯣꯁꯦ ꯂꯣꯏꯁꯤꯟꯖꯔꯒꯦ꯫ ꯂꯣꯏꯁꯤꯟꯖꯔꯒꯦ, ꯀꯩꯅꯣ ꯍꯥꯏꯖꯒꯦ꯫ ꯁꯤ ꯚꯤꯗꯤꯑꯣꯁꯦ ꯅꯨꯡꯉꯥꯏꯕꯤꯔꯗꯤ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ꯫ ꯑꯗꯨꯒ ꯑꯕꯨꯅꯥꯎꯗ ꯍꯥꯟꯅ ꯍꯪꯉꯛꯄ ꯀꯣꯏꯁꯟ ꯑꯗꯨꯒ ꯆꯤꯊꯗꯅ ꯈꯨꯝꯍꯧꯗꯕ ꯃꯌꯥꯝꯗꯣ ꯁꯤꯒꯤ ꯚꯤꯗꯤꯑꯣꯁꯤꯒꯤ ꯃꯈꯥꯗ ꯍꯥꯞꯆꯔꯛꯀꯦ꯫